ꯃꯩꯗꯤꯡꯉꯨ ꯒꯝꯚꯤꯔ ꯁꯤꯡ ꯂꯩꯈꯤꯗꯕꯒꯤ ꯆꯥꯝꯃ 34 ꯁꯨꯕ ꯀꯨꯝꯑꯣꯟ ꯊꯧꯔꯝ ꯍꯌꯦꯡ ꯂꯪꯊꯕꯥꯜꯗ ꯂꯩꯕ ꯃꯍꯥꯛꯀꯤ ꯅꯤꯡꯁꯤꯡ ꯈꯨꯕꯝꯗ ꯂꯩꯉꯥꯛꯅ ꯁꯤꯟꯗꯨꯅ ꯄꯥꯡꯊꯣꯛꯀꯗꯧꯔꯤ꯫ ꯅꯨꯃꯤꯠ ꯑꯁꯤ ꯌꯨꯅꯥꯏꯇꯦꯗ ꯄꯤꯄꯜꯁ ꯐ꯭ꯔꯟꯠ UPFꯅ ꯐꯨꯔꯨꯞꯀꯤ ꯃꯁꯣꯏ ꯇꯥꯔꯨꯔꯕꯁꯤꯡꯅ ꯍꯧꯅꯅ ꯄꯨꯟꯁꯤꯟꯅꯕ ꯅꯨꯃꯤꯠ ꯅꯦꯁꯅꯦꯜ ꯔꯤꯀꯟꯁꯣꯂꯤꯗꯦꯁꯟ ꯗꯦ ꯍꯥꯏꯅ ꯆꯍꯤ ꯈꯨꯗꯤꯡꯒꯤ ꯄꯥꯡꯊꯣꯛꯂꯛꯄꯗꯨ ꯑꯩꯈꯣꯏ ꯑꯃꯨꯛ ꯍꯟꯅ ꯈꯨꯟꯇꯥꯛꯂꯔꯣꯏ ꯍꯥꯏꯕ ꯋꯥꯈꯜꯂꯣꯟꯗ ꯊꯥꯕꯨꯝ ꯑꯃ ꯆꯨꯞꯅ ꯄꯥꯡꯊꯣꯛꯂꯤ꯫ ꯆꯍꯤ 8 ꯈꯨꯟꯇꯥꯛꯄ ꯍꯥꯏꯔꯤꯕ ꯄꯨꯋꯥꯔꯤꯒꯤ ꯑꯃꯝꯕ ꯇꯥꯡꯀꯛ ꯑꯁꯤ ꯀꯔꯤꯗꯒꯤ ꯊꯣꯛꯈꯤꯕꯅꯣ ꯍꯥꯏꯅ ꯍꯪꯒꯠꯅ ꯌꯦꯡꯂꯨꯔꯒꯗꯤ ꯃꯩꯗꯤꯡꯉꯨ ꯕꯩꯒꯆꯟꯗ꯭ꯔꯅ ꯅꯣꯡꯒꯥꯈ꯭ꯔꯕꯗ ꯃꯍꯥꯛꯀꯤ ꯃꯆꯥꯁꯤꯡꯒꯤ ꯃꯔꯛꯇ ꯅꯤꯡꯊꯧ ꯐꯝꯕꯥꯜ ꯃꯨꯟꯅꯕꯒꯤ ꯂꯥꯟ ꯇꯣꯏꯅ ꯊꯣꯛꯈꯤ꯫ ꯃꯥꯔꯖꯤꯠꯅ ꯑꯋꯥꯒꯤ ꯃꯇꯦꯡ ꯂꯧꯔꯒ ꯃꯌꯥꯝꯕꯨꯡ ꯆꯧꯔꯖꯤꯠꯄꯨ ꯇꯥꯟꯊꯣꯛꯂꯒ ꯃꯅꯤꯄꯨꯔꯒꯤ ꯅꯤꯡꯊꯧ ꯑꯣꯏꯔꯕ ꯃꯇꯨꯡꯗ ꯑꯋꯥ ꯅꯤꯡꯊꯧꯒ ꯍꯥꯏꯅꯈꯤꯕ ꯋꯥ ꯉꯥꯛꯇꯕꯗꯒꯤ ꯑꯋꯥ ꯅꯤꯡꯊꯧ ꯕꯥꯒꯤꯗꯣꯅ ꯃꯍꯥꯛꯀꯤ ꯖꯦꯅꯔꯦꯜ ꯃꯍꯥꯕꯟꯗꯨ ꯂꯥꯟꯅ ꯂꯨꯆꯤꯡꯕ ꯑꯆꯧꯕ ꯂꯥꯟꯃꯤ ꯇꯦꯡꯒꯣꯜ ꯑꯃ ꯊꯥꯔꯛꯇꯨꯅ ꯃꯅꯤꯄꯨꯔꯕꯨ ꯑꯋꯥꯅ ꯈꯨꯗꯨꯝ ꯆꯟꯈꯤ꯫ ꯒꯝꯚꯤꯔ ꯁꯤꯡꯕꯨ ꯃꯍꯥꯛꯅ ꯂꯩꯈꯤꯗꯕ ꯅꯨꯃꯤꯠ ꯑꯁꯤꯗ ꯅꯧꯍꯧꯅꯅ ꯅꯤꯡꯁꯤꯡꯅꯔꯛꯄꯒꯤ ꯃꯔꯝꯗꯤ ꯆꯍꯤ 8 ꯈꯨꯟꯇꯥꯛꯄꯗ ꯑꯋꯥꯅ ꯃꯅꯤꯄꯨꯔꯤ ꯆꯤꯡꯃꯤ ꯇꯝꯃꯤ ꯐꯨꯔꯨꯞ ꯑꯁꯤꯕꯨ ꯄꯨꯡꯃꯨꯠ ꯃꯨꯠꯊꯠꯅꯕ ꯑꯣꯠꯅꯩꯔꯕꯗ ꯃꯩꯗꯤꯡꯉꯨ ꯑꯁꯤꯒꯤ ꯃꯊꯧꯅꯥ ꯃꯔꯧꯁꯤꯡꯇꯅ ꯃꯅꯤꯄꯨꯔꯤ ꯑꯃꯗꯤ ꯀꯁꯥꯔꯤ 500ꯅ ꯁꯦꯝꯕ ꯕ꯭ꯔꯤꯇꯤꯁꯅ ꯁꯦꯜ ꯑꯃꯁꯨꯡ ꯈꯨꯠꯂꯥꯏꯁꯨ ꯄꯨꯊꯣꯛꯂꯒ ꯂꯥꯟꯃꯤꯒꯤ ꯇ꯭ꯔꯦꯅꯤꯡꯁꯨ ꯄꯤꯕ ꯃꯅꯤꯄꯨꯔ ꯂꯦꯚꯤ ꯀꯧꯕ ꯂꯥꯟꯃꯤ ꯀꯥꯡꯂꯨꯞ ꯑꯃ ꯃꯍꯥꯛꯀꯤ ꯃꯅꯥꯎ ꯑꯋꯥꯡꯉꯝꯕ ꯅꯔꯁꯤꯡꯍꯒ ꯂꯣꯏꯅꯅ ꯀꯨꯝꯖꯥ 1914ꯗ ꯁꯦꯝꯒꯠꯇꯨꯅ ꯃꯅꯤꯄꯨꯔꯗꯒꯤ ꯑꯋꯥꯕꯨ ꯇꯥꯟꯊꯣꯛꯄꯗ ꯃꯄꯨꯡ ꯑꯣꯏꯕ ꯊꯧꯗꯥꯡ ꯂꯧꯈꯤꯕꯗꯒꯤꯅꯤ꯫ ꯆꯍꯤ 8 ꯈꯨꯟꯇꯥꯛꯄꯒꯤ ꯃꯇꯝꯗ ꯃꯅꯤꯄꯨꯔꯒꯤ ꯑꯄꯨꯟꯕ ꯃꯤꯁꯤꯡꯒꯤ ꯁꯔꯨꯛ 3 ꯊꯣꯛꯄꯒꯤ ꯑꯃꯗꯤ ꯃꯥꯔꯖꯤꯠꯀ ꯂꯣꯏꯅꯅ ꯀꯁꯥꯔꯗ ꯂꯥꯟꯖꯦꯟꯈꯤ꯫ ꯃꯤꯑꯣꯏ ꯀꯌꯥ ꯃꯅꯤꯄꯨꯔ ꯋꯥꯡꯃꯒꯤ ꯃꯐꯝ ꯀꯌꯥꯗ ꯂꯥꯟꯖꯦꯟꯅꯈꯤ꯫ ꯃꯁꯤꯡ ꯌꯥꯝꯂꯕ ꯃꯤꯑꯣꯏ ꯀꯌꯥꯅ ꯃꯅꯤꯄꯨꯔꯒꯤ ꯅꯣꯡꯆꯨꯞ ꯆꯤꯡꯁꯥꯡꯗ ꯆꯪꯖꯐꯝ ꯂꯧꯈꯤ꯫ ꯃꯤꯑꯣꯏ ꯂꯤꯁꯤꯡ ꯀꯌꯥꯕꯨꯅ ꯂꯥꯟꯐꯥ ꯑꯣꯏꯅ ꯕꯔꯃꯥꯗ ꯄꯨꯈꯤ꯫ ꯃꯁꯤꯅ ꯃꯔꯝ ꯑꯣꯏꯗꯨꯅ ꯏꯝꯐꯥꯜ ꯇꯝꯄꯥꯛꯇ ꯃꯤꯑꯣꯏ 10,000 ꯔꯣꯝ ꯅꯠꯇ꯭ꯔꯒ ꯌꯨꯝ 2,000 ꯔꯣꯝꯗꯃꯛ ꯉꯥꯏꯍꯧꯈꯤ꯫ ꯆꯍꯤ 8 ꯈꯨꯟꯇꯥꯛꯄ ꯃꯅꯨꯡꯗ ꯊꯣꯛꯈꯤꯕ ꯑꯋꯥꯒꯤ ꯃꯤꯑꯣꯠ ꯃꯤꯅꯩꯒꯤ ꯊꯧꯗꯣꯛꯁꯤꯡ R.B. ꯄꯦꯝꯕꯔꯇꯟꯒꯤ ꯔꯤꯄꯣꯔꯠꯇ ꯀꯨꯞꯅ ꯄꯜꯂꯤ꯫ ꯑꯁꯤꯒꯨꯝꯕ ꯃꯅꯤꯄꯨꯔ ꯄꯨꯋꯥꯔꯤꯒꯤ ꯆꯤꯔꯕ ꯇꯥꯟꯖꯥ ꯑꯁꯤꯗꯅꯤ ꯅꯤꯡꯊꯦꯝ ꯍꯦꯔꯥꯆꯟꯗ꯭ꯔꯅ ꯆꯤꯡꯗꯒꯤ ꯃꯅꯤꯄꯨꯔ ꯇꯝꯄꯥꯛꯇ ꯀꯨꯝꯊꯔꯛꯇꯨꯅ ꯆꯤꯡꯃꯤ ꯇꯝꯃꯤꯒꯤ ꯑꯄꯨꯟꯕ ꯒꯣꯔꯤꯂꯥ ꯈꯨꯠꯄꯨ ꯁꯦꯝꯒꯠꯂꯒ ꯑꯋꯥꯒ ꯂꯥꯟꯊꯦꯡꯅꯈꯤꯕ꯫ ꯉꯁꯤꯒꯤ ꯃꯤꯔꯣꯜ ꯑꯁꯤꯅ ꯆꯍꯤ 8 ꯈꯨꯟꯇꯥꯛꯄꯕꯨ ꯍꯦꯛ ꯅꯤꯡꯁꯤꯡꯅꯔꯤꯕ ꯃꯈꯩ ꯃꯩꯗꯤꯡꯉꯨ ꯒꯝꯚꯤꯔ ꯁꯤꯡ ꯑꯃꯁꯨꯡ ꯅꯔꯁꯤꯡꯍꯒ ꯂꯣꯏꯅꯅ ꯃꯈꯣꯏ ꯑꯅꯤꯅ ꯁꯦꯝꯒꯠꯆꯈꯤꯕ ꯃꯅꯤꯄꯨꯔ ꯂꯦꯚꯤꯒꯤ ꯂꯥꯟꯃꯤ 500, ꯗꯥꯀꯨ ꯅꯤꯡꯊꯧ ꯍꯥꯏꯔꯒꯅ ꯍꯦꯟꯅ ꯈꯪꯅꯈꯤꯕ ꯅꯤꯡꯊꯦꯝꯆꯥ ꯍꯦꯔꯥꯆꯟꯗ꯭ꯔ ꯑꯃꯁꯨꯡ ꯃꯍꯥꯛꯀ ꯅꯛꯅ ꯂꯣꯏꯅꯗꯨꯅ ꯑꯋꯥꯕꯨ ꯃꯅꯤꯄꯨꯔꯗꯒꯤ ꯇꯥꯟꯊꯣꯛꯅꯕ ꯂꯥꯟꯊꯦꯡꯗ ꯑꯆꯧꯕ ꯊꯧꯗꯥꯡ ꯂꯧꯃꯤꯟꯅꯈꯤꯕ ꯑꯉꯣꯝ ꯁꯨꯕꯅꯥꯊ, ꯑꯀꯣꯏꯖꯝ ꯈꯝꯕ, ꯑꯦꯂꯥꯡꯕ ꯑꯃꯨ, ꯃꯌꯦꯡꯕꯝ ꯁ꯭ꯌꯥꯝ, ꯃꯣꯏꯔꯥꯡꯊꯦꯝꯕ ꯂꯕꯪꯒꯒ ꯂꯣꯏꯅꯅ ꯅꯤꯡꯇꯝ ꯂꯥꯜ ꯑꯗꯨꯗ ꯁꯔꯨꯛ ꯌꯥꯈꯤꯕ ꯑꯃꯗꯤ ꯊꯋꯥꯏ ꯀꯠꯈꯤꯕ ꯄꯨꯋꯥꯔꯤꯗ ꯂꯥꯆꯟꯍꯧꯗ꯭ꯔꯕ ꯆꯤꯡꯃꯤ ꯇꯝꯃꯤ ꯏꯆꯤꯟ ꯏꯅꯥꯎꯁꯤꯡ ꯑꯗꯨꯕꯨꯁꯨ ꯀꯥꯎꯊꯣꯛꯂꯝꯕ ꯌꯥꯔꯣꯏ꯫ ꯑꯁꯨꯝꯅ ꯍꯦꯔꯥꯆꯟꯗ꯭ꯔꯅ ꯒꯣꯔꯤꯂꯥ ꯂꯥꯟꯊꯦꯡꯅ ꯑꯋꯥꯕꯨ ꯃꯥꯌꯣꯛꯅꯔꯤꯉꯩ ꯑꯃꯔꯣꯝꯗꯅ ꯒꯝꯚꯤꯔ ꯁꯤꯡ ꯑꯃꯁꯨꯡ ꯅꯔꯁꯤꯡꯍꯅ ꯃꯅꯤꯄꯨꯔ ꯂꯦꯚꯤ ꯄꯨꯗꯨꯅ ꯂꯥꯛꯂꯒ ꯑꯋꯥꯕꯨ ꯅꯤꯡꯊꯤ ꯇꯨꯔꯦꯜ ꯋꯥꯡꯃ ꯂꯥꯟꯅ ꯇꯛꯊꯣꯛꯈꯤ꯫ ꯂꯥꯟꯐꯝ ꯑꯁꯤꯗ ꯒꯝꯚꯤꯔ ꯁꯤꯡꯅ ꯂꯧꯈꯤꯕ ꯊꯧꯗꯥꯡ ꯑꯗꯨꯕꯨ ꯁꯤꯡꯊꯥꯔꯗꯨꯅ ꯀꯦꯞꯇꯦꯟ ꯒ꯭ꯔꯥꯟꯠꯅ ꯍꯥꯏꯔꯝꯃꯤ, ꯂꯥꯟꯁꯤꯗ ꯃꯍꯥꯛꯅ ꯁꯤꯖꯤꯟꯅꯈꯤꯕ ꯂꯧꯁꯤꯡ, ꯋꯥꯈꯜ ꯑꯃꯁꯨꯡ ꯊꯕꯛꯁꯤꯡ ꯑꯁꯤꯅ ꯑꯩꯈꯣꯏꯅ ꯍꯥꯟꯅ ꯈꯜꯂꯝꯕ ꯃꯍꯥꯛꯀꯤ ꯃꯔꯝꯆꯠꯀꯤ ꯊꯥꯖꯕꯁꯤꯡ ꯑꯗꯨ ꯆꯨꯝꯃꯤ ꯍꯥꯏꯕ ꯇꯥꯛꯂꯦ꯫ ꯑꯗꯨꯒ ꯇꯣꯞꯀꯤ ꯃꯇꯦꯡ ꯌꯥꯎꯗꯅ ꯃꯊꯧꯅꯥ ꯁꯤꯖꯤꯟꯅꯔꯒ ꯃꯄꯥꯡꯒꯜ ꯀꯜꯂꯕ ꯌꯦꯛꯅꯕꯅ ꯂꯥꯟꯕꯟ ꯁꯥꯗꯨꯅ ꯂꯩꯔꯝꯂꯕ ꯂꯝꯕꯨ ꯊꯨꯒꯥꯏꯕ ꯑꯁꯤꯗꯤ ꯃꯍꯥꯛꯀꯤ ꯃꯇꯤꯛ ꯆꯥꯕ ꯑꯃꯗꯤ ꯃꯄꯥꯡꯒꯜ ꯀꯟꯕꯒꯤ ꯈꯨꯗꯝ ꯑꯃꯅꯤ꯫ ꯑꯗꯨꯒ ꯃꯍꯥꯛꯀꯤ ꯃꯇꯨꯡꯗ ꯂꯥꯛꯀꯗꯕꯁꯤꯡꯒꯤꯁꯨ ꯑꯆꯧꯕ ꯈꯨꯗꯝ ꯑꯃꯅꯤ꯫ ꯄꯦꯝꯕꯔꯇꯟꯅꯁꯨ ꯒꯝꯚꯤꯔ ꯁꯤꯡꯒꯤ ꯃꯔꯝꯗ ꯑꯁꯨꯝꯅ ꯁꯤꯡꯊꯥꯏ, ꯍꯟꯗꯛꯀꯤ ꯂꯥꯟ ꯑꯁꯤꯗ ꯃꯥꯏ ꯄꯥꯛꯂꯤꯕꯁꯤꯒꯤ ꯑꯆꯧꯕ ꯃꯔꯝꯗꯤ ꯒꯝꯚꯤꯔ ꯁꯤꯡꯒꯤ ꯃꯊꯧꯅꯥ, ꯈꯥꯡꯕ ꯀꯟꯕ ꯑꯃꯗꯤ ꯍꯩꯁꯤꯡꯕꯅꯅꯤ꯫ ꯃꯥꯡꯂꯝꯆꯠꯇꯒꯤ ꯍꯧꯅ ꯃꯅꯤꯄꯨꯔ ꯄꯨꯋꯥꯔꯤꯒꯤ ꯇꯥꯡꯀꯛ ꯀꯌꯥꯗ ꯂꯩꯕꯥꯛꯁꯤꯒ ꯑꯋꯥꯒ ꯂꯥꯟ ꯇꯧꯅꯗꯨꯅꯇ ꯂꯥꯛꯏ꯫ ꯃꯩꯗꯤꯡꯉꯨ ꯕꯩꯒꯆꯟꯗ꯭ꯔꯒꯤ ꯍꯥꯛꯇꯛ ꯀꯨꯝꯖꯥ 1935ꯗ ꯑꯋꯥꯅ ꯃꯅꯤꯄꯨꯔꯗ ꯂꯥꯟꯗꯥꯔꯛꯇꯨꯅ ꯀꯥꯡꯈꯣꯡ ꯆꯥꯏꯔꯕꯗ ꯃꯩꯗꯤꯡꯉꯨꯅ ꯀꯁꯥꯔꯗ ꯂꯥꯟꯖꯦꯜꯂꯒ ꯃꯐꯝꯗꯨꯗꯒꯤ ꯑꯃꯨꯛ ꯑꯍꯣꯝꯒꯤ ꯂꯥꯟꯃꯤ ꯄꯨꯗꯨꯅ ꯀꯨꯝꯖꯥ 1938ꯗ ꯃꯅꯤꯄꯨꯔꯗꯒꯤ ꯑꯋꯥ ꯇꯥꯟꯊꯣꯛꯅꯕ ꯂꯥꯛꯄꯒꯤ ꯂꯝꯕꯤꯗ ꯕꯔꯥꯛ ꯇꯨꯔꯦꯜ ꯃꯄꯥꯟꯗ ꯈꯨꯟꯗꯥꯔꯝꯕ ꯆꯤꯡꯃꯤꯁꯤꯡꯅ ꯕꯩꯒꯆꯟꯗ꯭ꯔꯕꯨ ꯆꯥꯎꯅ ꯇꯦꯡꯕꯥꯡꯈꯤ꯫ ꯆꯍꯤ 8 ꯈꯨꯟꯇꯥꯛꯄ ꯍꯥꯛꯇꯛꯇꯁꯨ ꯍꯦꯔꯥꯆꯟꯗ꯭ꯔꯅ ꯑꯋꯥꯒ ꯂꯥꯟꯊꯦꯡꯅꯅꯕ ꯒꯣꯔꯤꯂꯥ ꯈꯨꯠꯄꯨ ꯁꯦꯝꯕꯗ ꯆꯤꯡꯃꯤꯁꯤꯡꯒꯤ ꯑꯆꯧꯕ ꯃꯇꯦꯡ ꯌꯥꯎꯏ ꯍꯥꯏꯕꯁꯤꯗꯤ ꯀꯛꯄ ꯌꯥꯔꯣꯏꯗꯕ ꯃꯅꯤꯄꯨꯔ ꯄꯨꯋꯥꯔꯤꯅꯤ꯫ ꯆꯍꯤ ꯈꯨꯗꯤꯡꯒꯤ ꯖꯅꯋꯥꯔꯤ 8ꯕꯨ ꯆꯍꯤ 8 ꯈꯨꯟꯇꯥꯛꯄ ꯅꯤꯡꯁꯤꯡ ꯅꯨꯃꯤꯠ ꯅꯠꯇ꯭ꯔꯒ ꯐꯨꯔꯨꯞꯀꯤ ꯃꯆꯣꯏ ꯇꯥꯔꯨꯔꯕꯁꯤꯡ ꯑꯃꯨꯛ ꯍꯟꯅ ꯄꯨꯟꯁꯤꯟꯅꯕ ꯅꯨꯃꯤꯠ ꯍꯥꯏꯅ ꯅꯤꯡꯁꯤꯡꯅꯔꯛꯄ ꯑꯁꯤꯗ ꯃꯩꯗꯤꯡꯉꯨ ꯒꯝꯚꯤꯔ ꯁꯤꯡꯅ ꯅꯣꯡꯒꯥꯈꯤꯕ ꯅꯨꯃꯤꯠ ꯖꯅꯋꯥꯔꯤ 8 ꯑꯁꯤꯗ ꯄꯥꯡꯊꯣꯛꯅꯔꯛꯄꯒꯤ ꯋꯥꯈꯜꯂꯣꯟ ꯑꯃꯗꯤ ꯅꯨꯡꯒꯤ ꯋꯥꯐꯝ ꯀꯔꯤꯅꯣ ꯊꯤꯔꯨꯔꯕꯗꯤ ꯄꯨꯛꯅꯤꯡ ꯅꯨꯡꯁꯤꯅꯤꯡꯉꯥꯏꯅꯤ꯫ ꯕ꯭ꯔꯤꯇꯤꯁꯀꯤ ꯊꯧꯁꯤꯜꯗꯒꯤ ꯃꯅꯤꯄꯨꯔꯒꯤ ꯑꯣꯏꯖꯔꯝꯕ ꯀꯤꯌꯥꯝꯄꯣꯛ ꯂꯝꯖꯥꯎ ꯅꯠꯇ꯭ꯔꯒ ꯀꯕꯣ ꯇꯝꯄꯥꯛꯄꯨ ꯕꯔꯃꯥꯗ ꯁꯥꯟꯗꯣꯛꯈꯤꯕ ꯅꯨꯃꯤꯠ ꯀꯨꯝꯖꯥ 1953ꯒꯤ ꯖꯅꯋꯥꯔꯤ 8 ꯑꯁꯤꯗꯅꯤ ꯊꯃꯣꯏ ꯀꯥꯏꯕꯗꯒꯤ ꯃꯩꯗꯤꯡꯉꯨ ꯒꯝꯚꯤꯔ ꯁꯤꯡꯅ ꯅꯣꯡꯒꯥꯈꯤꯕ꯫ ꯃꯩꯗꯤꯡꯉꯨ ꯒꯝꯚꯤꯔ ꯁꯤꯡ ꯂꯩꯈꯤꯗꯕꯒꯤ ꯊꯧꯔꯝ ꯑꯁꯤꯗ ꯃꯍꯥꯛꯅ ꯁꯦꯝꯒꯠꯆꯈꯤꯕ ꯃꯃꯤꯡ ꯃꯊꯥ ꯈꯪꯂꯕ ꯃꯅꯤꯄꯨꯔ ꯂꯦꯚꯤꯒꯤ ꯂꯥꯟꯃꯤ 500, ꯍꯦꯔꯥꯆꯟꯗ꯭ꯔꯒ ꯅꯛꯅ ꯂꯣꯏꯅꯖꯈꯤꯕ ꯃꯈꯣꯏ 5, ꯂꯣꯏꯅꯅ ꯂꯥꯟꯊꯦꯡ ꯀꯌꯥꯗ ꯏꯔꯩꯕꯥꯛꯀꯤꯗꯃꯛ ꯊꯋꯥꯏ ꯀꯠꯈ꯭ꯔꯕ ꯑꯩꯈꯣꯏꯅ ꯁꯛꯈꯪꯕ ꯉꯝꯍꯧꯗ꯭ꯔꯕ ꯑꯊꯧꯕꯁꯤꯡꯗꯨꯒꯤꯁꯨ ꯅꯤꯡꯁꯤꯡ ꯈꯨꯕꯝ ꯁꯦꯝꯒꯠꯇꯨꯅ ꯃꯈꯣꯏꯕꯨꯁꯨ ꯏꯀꯥꯏ ꯈꯨꯝꯅꯕꯤꯔꯕꯗꯤ ꯊꯧꯔꯝ ꯑꯁꯤ ꯍꯦꯟꯅ ꯃꯄꯨꯡ ꯐꯥꯕ ꯑꯣꯏꯒꯅꯤ꯫
Manipur Puwarina isel leptri makai sahi teret khuntakpada kangkhul mutke taururaba Manipuri furupu kanbiduna leibak sibu nahuna na sangbat piramba maidingu gambir sing amasung magi thabak singbu singmi tami khudingmangna kaukthokpham thokte loinana sahi teret khuntakpa haktakta Manipur na maithiba nangkhiba dusu matamdugi ningthau masa maselgi marakta lingjel manadaba khaibung tanabadagi yeknabana khudongchaba lawkhibani amasung kumja lising macanipan merfudra mathoida Manipur British na loi chankiba dusu hairiba maram asimaktagdagini aikhoi masel puksel tinadabagi khudongchaba lawduna mireibakna thengkhang kharada irebaki ningtamba puwarigi isel khaklurabasu singmi tami ani punsinaduna khongpham amatada lepminaba mikuptuda leibaki ningtamba puwarigi isel yeknabana marak thatpa ngambadi lairadana hanadagi hena saphukanna ithak irau kholga loinana chenthaba ngamki haibasimadi sahi taret khuntakpa ningsingbana singburoi tamburoi singda piba ningsing paujel oihorani